ꯃꯤꯒꯤ ꯐꯠꯇꯅꯕ ꯁꯤꯟꯕꯁꯤꯕꯨ ꯃꯤꯑꯣꯏꯕ ꯑꯩꯈꯣꯏꯒꯤ ꯃꯆꯠꯂꯥ? ꯃꯤꯅ ꯅꯨꯡꯉꯥꯏꯈꯤꯕ ꯎꯕꯗ ꯀꯜꯂꯛꯄ, ꯃꯥꯗꯤ ꯅꯨꯡꯉꯥꯏꯈ꯭ꯔꯅꯤ ꯈꯟꯕ, ꯀꯜꯂꯛꯄꯒꯤ ꯃꯌꯥꯏ ꯑꯗꯨꯅ ꯃꯤꯗꯨꯒꯤ ꯃꯥꯡꯍꯟ ꯇꯥꯛꯍꯟꯅꯕ ꯁꯤꯟꯕ, ꯃꯤꯗꯨꯒꯤ ꯐꯠꯇꯅꯕ ꯁꯤꯟꯕꯒꯤ ꯃꯍꯨꯠꯇ ꯑꯩꯁꯨ ꯃꯥꯗꯧꯅ ꯍꯣꯠꯅꯒꯦꯅ ꯈꯟꯕꯗꯤ ꯌꯥꯗꯕ꯭ꯔꯥ? ꯍꯣꯠꯅꯕꯗ ꯉꯝꯃꯣꯏꯗꯕꯁꯨ ꯂꯩꯇꯦ꯫ ꯁꯨꯗꯅ ꯅꯨꯡꯉꯥꯏꯕ ꯀꯩꯗꯧꯅꯨꯡꯗ ꯌꯥꯔꯣꯏ꯫ ꯋꯥꯔꯕ ꯃꯇꯝꯗ ꯅꯨꯡꯉꯥꯏꯕ ꯍꯥꯏꯕꯗꯨ ꯂꯥꯛꯄꯅꯤ꯫ ꯃꯤꯒꯤ ꯃꯤ ꯆꯞ ꯃꯥꯟꯅꯗꯕ꯭ꯔꯥ? ꯅꯣꯡꯃ ꯍꯥꯏꯕ ꯃꯍꯥꯛꯇꯨ ꯂꯩꯔꯝꯕꯅ ꯉꯁꯤꯗꯤ ꯑꯣꯏꯔꯔꯦ ꯅꯣꯡꯃꯗꯨ꯫ ꯁꯅꯥꯇꯣꯝꯕꯤꯗꯨ ꯃꯆꯥꯒꯤ ꯀꯥꯗ ꯆꯪꯉꯛꯑꯝꯃꯤ꯫ "ꯏꯆꯥꯇꯣꯝꯕꯤ, ꯏꯆꯥꯇꯣꯝꯕꯤ, ꯊꯦꯡꯉꯦ, ꯍꯧꯒꯠꯂꯣꯗꯅ꯫" ꯅꯨꯔꯩꯗꯨ ꯎꯏꯔꯨꯝ ꯎꯏꯔꯨꯝ ꯇꯧꯔꯒ ꯃꯃꯥꯗ ꯍꯪꯉꯛꯏ꯫ "ꯃꯥ, ꯄꯨꯡ ꯀꯌꯥ ꯇꯥꯈ꯭ꯔꯒꯦ?" "ꯄꯨꯡꯕꯨꯗꯤ 7:30 ꯇꯥꯈ꯭ꯔꯕꯅꯤ꯫" ꯄꯨꯡ 7:30 ꯇꯥꯈ꯭ꯔꯦ ꯍꯥꯏꯕꯗꯨꯗ ꯅꯨꯔꯩ ꯈꯪꯍꯧ ꯍꯧꯒꯠꯂꯛꯏ꯫ ꯃꯆꯥꯒꯤ ꯃꯇꯧꯗꯨꯗ, "ꯏꯆꯥꯇꯣꯝꯕꯤ, ꯀꯩꯒꯤꯅꯣ ꯈꯪꯍꯧ ꯍꯧꯒꯠꯂꯤꯗꯨꯕꯣ? ꯇꯞꯅ ꯍꯧꯒꯠꯄ ꯌꯥꯗ꯭ꯔꯣ ꯅꯪꯕꯣ? ꯀꯣꯛꯇꯣ ꯑꯃꯨꯛ ꯉꯥꯎꯔꯛꯀꯅꯤꯅꯦ꯫" "ꯃꯃꯥ, ꯑꯩꯗꯤ ꯀꯥꯎꯔꯨꯔꯦ꯫ ꯖꯦꯅꯤꯇꯥ ꯍꯣꯏꯗ ꯆꯠꯀꯗꯕꯅꯦ ꯑꯩꯁꯦ꯫ ꯑꯩꯗꯤ ꯀꯥꯎꯊꯣꯛꯎꯔꯦꯗꯅ ꯃꯃꯥ꯫ ꯅꯪ ꯉꯟꯅ ꯍꯧꯗꯣꯔꯛꯄ ꯌꯥꯗ꯭ꯔꯣ?" "ꯅꯪꯗꯤ ꯃꯃꯥꯗ ꯆꯠꯅꯤꯁꯨ ꯍꯥꯏꯗꯅ ꯑꯩꯗꯤ ꯀꯃꯥꯏ ꯈꯪꯒꯗꯧꯔꯤꯕ?" "ꯑꯗꯨꯁꯨ ꯀꯥꯎꯕꯅꯤꯅꯦ ꯑꯩꯁꯦ꯫ ꯍꯟꯗꯛꯅꯤ ꯏꯀꯥꯎ ꯀꯥꯎꯕ ꯑꯃ ꯀꯟꯅ ꯇꯧꯈꯠꯂꯛꯏꯌꯦ꯫" "ꯐꯝꯃꯒ ꯉꯥꯡꯉꯒ ꯂꯩꯔꯤꯗꯨꯅ ꯍꯦꯟꯅ ꯃꯇꯝ ꯃꯥꯡꯗ꯭ꯔꯣ? ꯍꯧꯒꯠꯂꯣ, ꯑꯗꯨꯒ ꯂꯣꯏꯁꯤꯟꯅꯕ ꯇꯧꯔꯨꯔꯣꯆꯣ꯫" "ꯍꯣꯏ, ꯑꯗꯨ ꯃꯃꯥꯁꯨ ꯆꯠꯂꯨꯁꯦ꯫ ꯉꯁꯤ ꯁꯟꯗꯦꯅꯤꯅ ꯃꯃꯥ, ꯌꯥꯕ꯭ꯔꯥꯕ?" "ꯍꯣꯏ, ꯍꯣꯏ, ꯅꯪ ꯂꯣꯏꯁꯤꯜꯂꯨꯔꯣꯆꯣ꯫" "ꯑꯗꯨꯅꯦꯕ, ꯑꯩꯒꯤ ꯃꯃꯥꯁꯦ ꯅꯨꯡꯁꯤꯕꯅ꯫ ꯑꯩ ꯐꯠ ꯂꯣꯏꯁꯤꯜꯂꯒꯦꯀꯣ ꯃꯃꯥ꯫" ꯑꯁꯤ ꯍꯥꯏꯔꯒ ꯕꯥꯠꯔꯨꯝꯗ ꯆꯦꯟꯁꯤꯟꯈ꯭ꯔꯦ꯫ "ꯍꯩꯃꯥ, ꯇꯞꯅ ꯇꯧꯅꯦ ꯅꯪꯕꯣ, ꯑꯃꯨꯛ ꯇꯨꯁꯤꯟꯗꯅꯕ꯫ ꯃꯁꯤꯗꯤ ꯑꯣꯟꯊꯣꯛꯅ ꯃꯉꯥꯎ ꯊꯤꯈ꯭ꯔꯦ꯫" ꯁꯅꯥꯇꯣꯝꯕꯤꯁꯨ ꯃꯈꯥꯗ ꯀꯨꯝꯈ꯭ꯔꯦ꯫ ꯆꯥꯎꯕꯅ, "ꯏꯆꯥꯇꯣꯝꯕꯤ ꯍꯧꯒꯠꯍꯧꯔꯕ꯭ꯔꯣ?" "ꯑꯩꯅ ꯆꯪꯕꯗ ꯍꯧꯒꯠꯂꯝꯗ꯭ꯔꯤꯗ, ꯍꯧꯖꯤꯛꯄꯨꯗꯤ ꯏꯔꯨꯖꯕ ꯆꯪꯈ꯭ꯔꯕꯅꯤ꯫" "ꯀꯩꯒꯤꯅꯣ ꯉꯟꯇꯥꯅ ꯏꯔꯨꯖꯔꯤꯗꯨꯅ? ꯑꯃꯨꯛ ꯅꯥꯔꯛꯇꯅꯅꯦ꯫" "ꯑꯣ, ꯃꯃꯥꯟꯅꯕꯤ ꯍꯣꯏꯗ ꯆꯠꯅꯤꯌꯦ, ꯑꯗꯨꯒꯤꯅꯤ꯫ ꯑꯩꯁꯨ ꯆꯠꯂꯨꯁꯤ ꯍꯥꯏꯔꯤꯌꯦ ꯏꯆꯥꯇꯣꯝꯕꯤꯅ꯫" "ꯅꯪꯒ ꯍꯦꯛ ꯆꯠꯃꯤꯟꯅꯧꯔꯣ, ꯑꯗꯨꯒ ꯉꯟꯅ ꯍꯦꯛ ꯍꯜꯂꯛꯑꯣ꯫" "ꯍꯣꯏ, ꯑꯗꯣ ꯃꯣꯏ ꯄꯥꯕꯨꯡꯒꯤꯅꯦ, ꯆꯥꯛ ꯊꯤꯔꯒ ꯊꯝꯖꯔꯝꯃꯣꯔꯥ? ꯀꯃꯥꯏ ꯇꯧꯕꯅꯣ?" "ꯊꯤꯔꯒ ꯀꯨꯞꯁꯤꯜꯂꯒ ꯊꯝꯃꯝꯃꯣ, ꯆꯥꯅꯤꯡꯉꯀꯥꯟꯗ ꯍꯣꯔꯦꯟ ꯆꯥꯔꯒꯦ꯫" "ꯍꯣꯏ, ꯍꯣꯏ꯫" ꯅꯨꯔꯩꯗꯨ ꯃꯥꯒꯤ ꯀꯥꯗꯒꯤ ꯀꯨꯝꯊ ꯀꯨꯝꯊ ꯃꯃꯥꯕꯨ ꯀꯧꯏ꯫ "ꯃꯥ, ꯂꯣꯏꯔꯕ ꯆꯠꯂꯁꯦ, ꯊꯦꯡꯉꯦꯕ꯫ ꯖꯦꯅꯤꯇꯥꯗꯣ ꯌꯥꯝ ꯁꯥꯎꯔꯝꯃꯅꯤꯝꯅꯤ꯫" "ꯃꯃꯥꯗꯤ ꯂꯣꯏꯔꯦ, ꯅꯪ ꯉꯥꯏꯔꯝꯃꯤꯅꯦ꯫" "ꯑꯗꯣ ꯃꯃꯥ, ꯂꯝꯕꯤꯗꯒꯤ ꯌꯦꯟ ꯂꯩꯈꯤꯁꯤꯀꯣ, ꯖꯦꯅꯤꯇꯥ ꯍꯣꯏꯗ ꯆꯥꯔꯨꯗꯣꯏꯅꯦꯕ꯫" "ꯍꯣꯏ, ꯍꯣꯏ, ꯂꯥꯛꯑꯣꯁꯦ꯫" ꯅꯨꯔꯩꯗꯨ ꯃꯄꯥꯗ ꯑꯣꯟꯁꯤꯜꯂꯒ, "ꯄꯄꯥ, ꯑꯩꯈꯣꯏ ꯆꯠꯂꯨꯈꯤꯒꯦꯀꯣ꯫" "ꯍꯣꯏ, ꯍꯣꯏ, ꯐꯖ ꯐꯖꯅ ꯆꯠꯂꯨꯀꯣ꯫" "ꯎꯝ꯫" ꯑꯁꯨꯝꯅ ꯅꯨꯔꯩ ꯍꯣꯏꯁꯨ ꯖꯦꯅꯤꯇꯥ ꯍꯣꯏꯗ ꯆꯠꯈ꯭ꯔꯦ꯫ ꯖꯦꯅꯤꯇꯥꯅ, "ꯍꯧꯖꯤꯛ ꯐꯥꯎꯕ ꯂꯥꯛꯇ꯭ꯔꯤꯁꯤꯕꯨ ꯂꯥꯛꯑꯔꯣꯏꯗꯣꯏꯖꯥꯠꯂꯣ? ꯍꯦꯛ ꯂꯥꯛꯇꯕꯗꯅꯦ ꯃꯥ ꯑꯩꯅ ꯅꯨꯡꯉꯥꯏꯗꯣꯏꯅꯤ ꯃꯥ꯫" ꯂꯩꯕꯥꯛꯂꯩꯅ, "ꯅꯕꯥꯅꯤꯕꯨ ꯐꯖꯅ ꯍꯥꯏꯅꯕ ꯅꯠꯇ꯭ꯔꯣ?" "ꯍꯥꯏꯅꯈ꯭ꯔꯤꯅꯦ ꯏꯃꯥ꯫" "ꯑꯗꯨ ꯑꯣꯏꯔꯗꯤ ꯃꯥꯏ ꯂꯥꯛꯆꯁꯅꯤꯁꯦ꯫" ꯉꯥꯏꯍꯥꯛꯀꯤ ꯃꯇꯨꯡ ꯅꯨꯔꯩ ꯍꯣꯏꯁꯨ ꯖꯦꯅꯤꯇꯥ ꯍꯣꯏ ꯌꯧꯔꯗꯨꯅ ꯊꯣꯡꯒꯥꯟꯗꯒꯤ ꯆꯪꯂꯛꯂꯝꯃꯤ꯫ ꯖꯦꯅꯤꯇꯥꯗꯨ ꯃꯥꯡꯒꯣꯟꯗ ꯐꯝꯃꯒ ꯁꯨꯛꯇꯣꯛꯑꯒ ꯂꯩꯔꯝꯕꯅꯤ꯫ ꯊꯣꯡꯒꯥꯟꯗꯒꯤ ꯅꯨꯔꯩ ꯍꯣꯏ ꯆꯪꯉꯛꯄꯗꯨ ꯎꯕꯗ ꯁꯨꯛꯇꯣꯛꯑꯝꯕ ꯃꯥꯏꯊꯣꯡ ꯍꯔꯥꯎꯕꯅ ꯃꯍꯨꯠ ꯁꯤꯟꯈ꯭ꯔꯦ꯫ ꯐꯝꯂꯝꯕꯗꯒꯤ ꯐꯨꯛ ꯍꯧꯒꯠꯂꯒ ꯅꯨꯔꯩꯒꯤ ꯃꯅꯥꯛ ꯇꯝꯅ ꯍꯔꯥꯎꯅ ꯆꯦꯟꯈ꯭ꯔꯦ꯫ ꯖꯦꯅꯤꯇꯥꯅ ꯇꯧꯔꯤꯕꯗꯨ ꯎꯕꯗ ꯅꯨꯔꯩꯅ ꯅꯣꯛꯃꯤ ꯅꯣꯛꯃꯤ, "ꯀꯔꯤꯅꯣꯃꯤ ꯅꯪꯅ ꯇꯧꯔꯤꯁꯤꯕꯣ? ꯆꯦꯂꯩꯗꯨ ꯇꯨꯕ ꯇꯥꯔꯦ, ꯐꯖꯅ ꯑꯗꯨꯝ ꯂꯥꯛꯄ ꯌꯥꯕꯁꯤꯕꯨ꯫" "ꯑꯁ, ꯏꯕꯦꯝꯃ, ꯑꯩꯗꯤ ꯅꯪ ꯂꯥꯛꯑꯔꯣꯏꯗ꯭ꯔꯅ ꯈꯜꯂꯨꯔꯦ ꯊꯦꯡꯖꯤꯜꯂꯛꯄꯁꯤꯗ꯫" "ꯏ, ꯑꯩꯗꯤ ꯑꯩꯅ ꯍꯥꯏꯈꯤꯕ ꯋꯥꯗ ꯇꯧꯗꯅ ꯇꯣꯛꯇꯦꯀꯣ꯫ ꯑꯗꯨꯅ ꯑꯗꯨꯝ ꯂꯥꯛꯀꯅꯤꯀꯣ, ꯊꯦꯡꯉꯁꯨ ꯊꯦꯡꯅ꯫ ꯍꯣꯏ, ꯑꯩꯗꯣ ꯉꯁꯤ ꯌꯥꯍꯧ ꯈꯔ ꯊꯦꯡꯗꯣꯛꯈ꯭ꯔꯦ, ꯑꯗꯨꯅꯅꯦ꯫ ꯑꯗꯣ ꯁꯤꯗꯒꯤ ꯌꯨꯝ ꯑꯗꯨꯝ ꯍꯜꯂꯣ ꯍꯥꯏꯔꯣ? ꯆꯪꯉꯁꯤꯁꯨ ꯍꯥꯏꯕꯤꯗꯦ, ꯍꯟꯕꯅ ꯐꯗꯣꯏꯖꯥꯠꯂꯣ?" "ꯆꯩ ꯆꯥꯅꯤꯀꯣ ꯅꯨꯄꯤꯅ, ꯍꯔꯥꯎꯃꯟꯕꯒꯤ ꯍꯥꯏꯕ ꯀꯥꯎꯕꯅꯤ꯫ ꯃꯃꯥ, ꯆꯪꯉꯁꯤ ꯂꯥꯛꯑꯣ꯫" ꯁꯅꯥꯇꯣꯝꯕꯤꯗꯤ ꯃꯆꯥ ꯑꯅꯤꯒꯤ ꯃꯇꯧ ꯅꯨꯡꯁꯤꯅ ꯌꯦꯡꯖꯩ꯫ ꯂꯩꯕꯥꯛꯂꯩꯅ, "ꯆꯪꯉꯣ, ꯆꯪꯉꯣ, ꯉꯁꯥꯏꯗꯒꯤ ꯂꯥꯛꯇꯦꯅ ꯏꯁꯧ ꯂꯥꯡꯂꯤꯕꯅꯤ ꯑꯃꯁꯦ꯫" ꯖꯦꯅꯤꯇꯥꯅ, "ꯂꯥꯡꯗ꯭ꯔꯗꯤ ꯀꯩꯅꯣ, ꯁꯨꯡꯂꯥꯛꯇꯤ ꯂꯥꯛꯇꯦ꯫" ꯁꯅꯥꯇꯣꯝꯕꯤꯅ, "ꯏꯆꯦ ꯍꯦꯛꯇ ꯀꯧꯔꯒꯦ, ꯑꯩꯉꯣꯟꯗꯒꯤ ꯍꯜꯂꯝꯗꯧ ꯃꯥꯜꯂꯦ ꯏꯆꯦꯅ꯫" "ꯍꯣꯏ, ꯍꯣꯏ, ꯑꯗꯣ ꯑꯩꯈꯣꯏꯒꯤ ꯌꯨꯝꯂꯩ ꯀꯩꯔꯩꯁꯦ ꯅꯣꯏꯅꯗꯤ ꯍꯩꯅꯔꯔꯣꯏ ꯇꯧꯔꯤꯁꯦ, ꯏꯃꯥ ꯏꯆꯥꯈꯛ ꯂꯩꯕꯅꯤ꯫" "ꯏꯆꯦ, ꯑꯗꯨꯃꯥꯏ ꯍꯥꯏꯕꯤꯅꯨꯗ, ꯑꯩꯈꯣꯏꯅ ꯍꯩꯅꯗꯕ ꯀꯩꯝ ꯂꯩꯖꯗꯦ꯫ ꯏꯆꯦꯒ ꯑꯩꯈꯣꯏꯒ ꯑꯃꯠꯇꯅꯤ, ꯀꯥꯟꯅꯗꯦꯁꯦ, ꯌꯦꯟ ꯑꯁꯦꯝꯕ ꯂꯩꯔꯛꯏꯁꯦ ꯊꯣꯡꯅꯕ ꯇꯧꯔꯨꯔꯁꯤ꯫" "ꯃꯃꯥ, ꯀꯩꯒꯤ ꯂꯩꯔꯛꯏꯅꯣ? ꯑꯩꯅ ꯉꯥ ꯊꯣꯡꯉꯒ ꯂꯩꯔꯕꯅꯤ꯫" ꯁꯅꯥꯇꯣꯝꯕꯤꯅ, "ꯉꯥꯁꯨ ꯆꯥꯅꯤ, ꯌꯦꯟꯁꯨ ꯆꯥꯗꯣꯏꯅꯤ, ꯑꯅꯤꯃꯛ ꯆꯥꯊꯔꯒ ꯂꯣꯏꯔꯦꯗꯅ ꯏꯆꯥꯁꯤꯗꯤ꯫" ꯖꯦꯅꯤꯇꯥꯗ ꯅꯣꯛꯑꯒ, "ꯃꯃꯥꯁꯦ ꯌꯥꯏꯍꯦ, ꯂꯣꯏꯅꯕ ꯌꯥꯝ ꯅꯨꯡꯉꯥꯏꯅꯤꯌꯦ ꯃꯃꯥꯁꯦ꯫" "ꯏꯆꯥꯅ ꯄꯪꯍꯥꯏ ꯍꯥꯏꯔꯦꯗ꯫ ꯑꯗꯣ ꯆꯥꯛꯈꯨꯝ ꯀꯥꯏꯗ ꯂꯩꯒꯦ ꯇꯥꯛꯑꯣ ꯂꯥꯛꯑꯣ꯫ ꯃꯃꯥ ꯏꯆꯥ ꯑꯅꯤꯒꯤ ꯍꯥꯎꯅ ꯊꯣꯡꯊꯒꯦꯁꯦ꯫ ꯏꯆꯥ ꯑꯅꯤꯅꯅꯦ ꯃꯔꯣꯏ ꯃꯄꯥꯡ ꯁꯦꯝꯃꯛꯑꯣ ꯂꯥꯛꯑꯣ꯫ ꯏꯆꯦꯁꯨ ꯆꯪꯉꯁꯤ ꯃꯅꯨꯡꯗ꯫" "ꯍꯣꯏ, ꯍꯣꯏ, ꯆꯪꯉꯁꯤ꯫" ꯂꯩꯕꯥꯛꯂꯩ ꯃꯊꯟꯗ ꯈꯟꯖꯩ, "ꯑꯁꯨꯛ ꯆꯝꯕ ꯃꯤꯁꯤꯕꯨ ꯍꯧꯖꯤꯛꯀꯤ ꯃꯇꯝꯗꯕꯨ ꯂꯩꯔꯝꯈꯤꯒꯗ꯭ꯔꯥꯅꯦ? ꯃꯃꯥ ꯃꯆꯥꯅꯦ ꯍꯥꯏꯕꯗ ꯑꯣꯟꯊꯣꯛꯅ ꯆꯥꯟꯅꯩꯗ꯫" ꯑꯁꯨꯝꯅ ꯁꯅꯥꯇꯣꯝꯕꯤꯅ ꯍꯤꯟꯖꯥꯡ ꯊꯣꯡꯕ ꯂꯣꯏꯔꯗꯨꯅ ꯍꯔꯥꯎ ꯍꯔꯥꯎ ꯆꯥꯛ ꯆꯥꯃꯤꯟꯅꯔꯤ꯫ ꯁꯅꯥꯇꯣꯝꯕꯤꯅ, "ꯍꯥꯄꯛꯀꯦꯁꯦ, ꯆꯥꯁꯤꯜꯂꯨꯅꯦ ꯅꯕꯥꯅꯤꯕꯣ, ꯆꯥꯃꯟꯗꯕꯗꯒꯤ ꯅꯌꯥꯡ ꯀꯪꯉꯤꯁꯤꯡꯗꯣ꯫" ꯅꯨꯔꯩꯅ, "ꯃꯃꯥ, ꯍꯥꯞꯆꯤꯜꯂꯛꯈꯤꯅꯨꯀꯣ, ꯑꯣꯛꯑꯦꯕ꯫" "ꯅꯪ ꯑꯣꯛꯑꯒꯅ ꯑꯗꯨꯝ ꯂꯩꯌꯨ, ꯏꯆꯥ ꯖꯦꯅꯤꯇꯥ ꯄꯤꯖꯒꯦꯅ ꯍꯥꯞꯄꯅꯤ꯫ ꯆꯥꯁꯤꯜꯂꯨ, ꯆꯥꯁꯤꯜꯂꯨ ꯏꯆꯥ꯫" ꯖꯦꯅꯤꯇꯥꯗ ꯅꯣꯛꯑꯒ, "ꯃꯥ, ꯌꯥꯔꯅꯤꯌꯦ, ꯑꯩ ꯆꯥꯕ ꯍꯦꯟꯃꯟꯈ꯭ꯔꯦ ꯉꯁꯤꯗꯤ, ꯍꯣꯔꯦꯟ ꯂꯦꯡꯕ ꯉꯝꯗꯕ ꯑꯃ ꯁꯣꯏꯗ꯭ꯔꯕꯅꯤ ꯑꯩ꯫" "ꯃꯃꯥ ꯂꯩꯔꯤ, ꯀꯩꯝ ꯈꯜꯂꯨꯅꯨꯗ, ꯅꯍꯥ ꯑꯣꯏꯔꯤꯉꯩ ꯆꯥꯍꯧꯒꯗꯕꯅꯤ꯫" ꯁꯅꯥꯇꯣꯝꯕꯤꯅ ꯃꯆꯥꯃꯛꯅꯤ ꯈꯟꯅ ꯇꯧꯖꯔꯤꯕꯗꯨ ꯎꯕꯗ ꯂꯩꯕꯥꯛꯂꯩ ꯃꯊꯃꯣꯏꯗ ꯍꯔꯥꯎꯕ ꯐꯥꯎꯖꯩ꯫ ꯅꯣꯡꯃꯤ ꯅꯣꯡꯃꯤ ꯇꯧꯔꯒ ꯌꯦꯡꯉꯒ ꯂꯩ꯫ ꯁꯅꯥꯇꯣꯝꯕꯤꯅ, "ꯏꯆꯦ, ꯌꯦꯡꯉꯒ ꯂꯩꯔꯕꯣ? ꯆꯥꯁꯤꯜꯂꯨ꯫ ꯏꯆꯦꯁꯦ ꯆꯥꯛ ꯏꯆꯥ ꯆꯥꯗ꯭ꯔꯕ ꯃꯥꯜꯂꯤ꯫" "ꯆꯥꯏꯗ, ꯆꯥꯏꯗ, ꯉꯁꯤꯗꯤ ꯑꯣꯟꯊꯣꯛꯅ ꯆꯥꯈ꯭ꯔꯦ꯫" ꯑꯁꯨꯝꯅ ꯆꯥꯕ ꯂꯣꯏꯔꯗꯨꯅ ꯁꯅꯥꯇꯣꯝꯕꯤꯒ ꯂꯩꯕꯥꯛꯂꯩꯒꯗꯤ ꯃꯥꯡꯒꯣꯟꯗ ꯐꯝꯃꯒ ꯋꯥꯔꯤ ꯁꯥꯟꯅꯈ꯭ꯔꯦ꯫ ꯖꯦꯅꯤꯇꯥꯒ ꯅꯨꯔꯩꯒꯗꯤ ꯃꯅꯤꯡꯗ ꯀꯣꯟ ꯐꯦꯡꯉꯤ꯫ ꯖꯦꯅꯤꯇꯥꯅ, "ꯅꯨꯔꯩ, ꯉꯥꯏꯍꯥꯛ ꯂꯩꯔꯒ ꯅꯣꯕꯥꯞ ꯃꯦꯠꯂꯒ ꯆꯥꯁꯤꯀꯣ, ꯑꯩꯈꯣꯏꯗ ꯑꯍꯥꯎꯕ ꯄꯥꯜꯂꯦꯕ꯫" "ꯆꯥꯁꯦ꯫ ꯍꯥꯎꯅꯤ, ꯇꯤꯟꯗꯨꯝ ꯆꯨꯝꯃꯦ ꯏꯕꯦꯝꯃ ꯑꯩꯗꯤ꯫" ꯑꯁꯨꯝꯅ ꯃꯕꯥꯅꯤꯁꯨ ꯀꯣꯟ ꯐꯦꯡꯕ ꯂꯣꯏꯔꯗꯨꯅ ꯃꯃꯥꯍꯣꯏꯅ ꯐꯝꯂꯤꯕ ꯑꯗꯣꯝꯗ ꯂꯥꯛꯑꯒ ꯐꯝꯊꯔꯛꯏ꯫ ꯁꯅꯥꯇꯣꯝꯕꯤꯅ, "ꯁꯤꯗꯩꯗꯤ ꯏꯆꯥ ꯑꯅꯤ ꯁꯨꯔꯦ, ꯅꯨꯡꯉꯥꯏꯔꯦ ꯏꯃꯥꯗꯤ꯫ ꯖꯦꯅꯤꯇꯥ, ꯃꯃꯥꯅ ꯍꯥꯏꯗꯧꯗꯤ ꯑꯋꯥꯠꯄ ꯑꯃ ꯂꯩꯔꯛꯄꯗꯅꯦ ꯃꯃꯥꯗ ꯍꯥꯏꯔꯛꯀꯗꯕ꯫ ꯏꯀꯥꯏꯕ ꯌꯥꯗꯦꯀꯣ꯫ ꯑꯩꯁꯦ ꯅꯪꯕꯨ ꯍꯦꯛ ꯄꯣꯛꯄ ꯅꯃꯥꯅꯤ ꯈꯟꯒꯗꯧꯅꯤ꯫ ꯁꯤꯗꯩꯗꯤ ꯅꯕꯥꯅꯤ ꯃꯤ ꯑꯃ ꯑꯣꯏꯅꯕ ꯃꯃꯥꯅ ꯍꯣꯠꯅꯔꯗꯕꯅꯤ꯫" ꯑꯁꯨꯛ ꯀꯨꯏꯕ ꯃꯇꯝꯁꯤ ꯂꯩꯕꯥꯛꯂꯩꯒ ꯖꯦꯅꯤꯇꯥꯒꯒꯤ ꯃꯐꯝꯗ ꯑꯁꯨꯝꯅ ꯀꯅꯥꯝꯇꯅ ꯍꯥꯏꯕꯤꯔꯛꯇ꯭ꯔꯤ꯫ ꯉꯁꯤꯇ ꯂꯥꯛꯄ ꯁꯅꯥꯇꯣꯝꯕꯤꯒꯤ ꯃꯤꯕꯨ ꯅꯨꯡꯁꯤꯕꯤꯕ, ꯄꯨꯛꯆꯦꯜ ꯆꯥꯎꯕ ꯃꯇꯧꯁꯤ ꯅꯨꯡꯁꯤꯕ ꯐꯥꯎꯏ꯫ ꯑꯁꯨꯝꯅ ꯇꯥꯔꯛꯀꯅꯤꯁꯨ ꯈꯜꯂꯨꯗꯕꯅꯤ ꯂꯩꯕꯥꯛꯂꯩ ꯄꯤꯔꯥꯡ ꯁꯤꯟꯊꯕ ꯈꯪꯍꯧꯗꯦ꯫ ꯂꯩꯕꯥꯛꯂꯩꯅ, ꯏꯅꯥꯎꯒꯤ ꯑꯁꯨꯛ ꯄꯨꯛꯆꯦꯜ ꯆꯥꯎꯕ, ꯑꯩꯈꯣꯏꯕꯨ ꯅꯨꯡꯁꯤꯕꯁꯤ ꯎꯕꯗ ꯑꯩ ꯀꯩ ꯍꯥꯏꯗꯣꯏꯅꯣ ꯈꯪꯗ꯭ꯔꯦ꯫ ꯃꯇꯝ ꯄꯨꯝꯅꯃꯛꯇ ꯑꯐꯕꯇ ꯑꯣꯏꯌꯨꯀꯣ ꯏꯅꯥꯎꯗꯤ꯫ ꯏꯆꯦ, ꯀꯩꯒꯤ ꯄꯨꯛꯅꯤꯡ ꯁꯣꯟꯊꯔꯤꯅꯣ? ꯉꯁꯤꯗꯒꯤ ꯑꯩꯈꯣꯏ ꯑꯃꯠꯇ ꯑꯣꯏꯔꯕꯅꯤ꯫ ꯑꯔꯩ ꯂꯩꯇ ꯇꯥꯟꯅꯔꯒ ꯍꯤꯡꯃꯤꯟꯅꯔꯗꯧꯅꯤ꯫ ꯅꯨꯔꯩꯅ ꯐꯥꯒꯤ ꯇꯧꯔꯛꯏ꯫ ꯏꯃꯥ ꯑꯅꯤꯒꯤ ꯋꯥꯔꯤꯗꯣ ꯍꯣꯔꯦꯟ ꯑꯃꯨꯛ ꯃꯈꯥ ꯆꯠꯊꯔꯁꯤ꯫ ꯍꯧꯖꯤꯛꯀꯤꯗꯤ ꯅꯣꯕꯥꯞ ꯆꯥꯁꯤ, ꯑꯩ ꯇꯤꯟ ꯆꯨꯝꯕꯅ ꯌꯥꯗ꯭ꯔꯦꯕ꯫ ꯂꯩꯕꯥꯛꯂꯩꯅ, ꯕꯦꯝꯃ, ꯏꯆꯥꯁꯦ ꯅꯣꯕꯥꯞꯇꯣ ꯃꯦꯠꯂꯒ ꯄꯦꯟꯅ ꯑꯝꯇ ꯄꯤꯖꯈꯤꯁꯤꯁꯦ꯫ ꯃꯅꯤꯡꯗ ꯄꯥꯟꯕꯗꯣ ꯍꯦꯛꯎꯔꯣ, ꯈꯔ ꯑꯗꯨꯝ ꯍꯦꯛꯂꯛꯑꯣ ꯏꯆꯥꯒꯤ ꯍꯥꯞꯈꯤꯅꯕ꯫ ꯖꯦꯅꯤꯇꯥꯅ, ꯍꯣꯏ ꯏꯃꯥ꯫ ꯅꯨꯔꯩ, ꯐꯝꯃꯝꯃꯨꯀꯣ꯫ ꯅꯨꯔꯩꯅ, ꯑꯩꯁꯨ ꯂꯥꯛꯀꯦꯍꯦ, ꯅꯊꯟꯇꯅ ꯄꯨꯔꯛꯄ ꯉꯝꯃꯣꯏꯌꯦ꯫ ꯆꯨꯝꯃꯤꯅꯦ ꯑꯗꯨꯁꯨ, ꯂꯥꯛꯑꯣ ꯑꯗꯨꯗꯤ꯫ ꯅꯣꯕꯥꯞ ꯍꯦꯛꯎꯔꯒ ꯃꯦꯠꯂꯝꯃꯤ ꯂꯩꯕꯥꯛꯂꯩꯅ꯫ ꯊꯣꯏꯗꯤꯡꯒ ꯕꯦꯁꯣꯟꯒ ꯂꯩꯈꯤꯕꯅꯤꯅꯦ ꯏꯃꯥꯅꯦ ꯂꯧꯔꯒ ꯍꯥꯞꯅꯕ, ꯑꯗꯨꯒ ꯍꯥꯎꯅ ꯆꯥꯁꯤꯁꯦ꯫ ꯁꯅꯥꯇꯣꯝꯕꯤꯅ, ꯑꯩꯁꯨ ꯌꯥꯎꯅ ꯇꯤꯟ ꯆꯨꯝꯃꯦꯗꯅ ꯁꯤꯗꯤ ꯑꯣꯟꯊꯣꯛꯅ ꯍꯥꯎꯔꯅꯤ꯫ ꯑꯗꯨꯝꯅ ꯃꯦꯠꯄ ꯂꯣꯏꯔꯗꯨꯅ ꯆꯥꯃꯤꯟꯅꯔꯤ ꯂꯩꯕꯥꯛꯂꯩꯅ꯫ ꯅꯨꯔꯩ, ꯃꯍꯤ ꯌꯥꯝ ꯊꯛꯀꯅꯨꯀꯣ, ꯍꯣꯔꯦꯟ ꯑꯃꯨꯛꯅꯦ ꯌꯨꯝꯗ ꯂꯝꯖꯦꯟ ꯆꯦꯟꯅꯤ꯫ ꯅꯨꯔꯩꯅ, ꯃꯃꯥ, ꯆꯦꯟꯖꯔꯁꯨ ꯃꯍꯤꯁꯤꯅꯦ ꯌꯥꯝ ꯍꯥꯎꯔꯤꯁꯤ, ꯈꯔ ꯌꯥꯝ ꯊꯛꯀꯦ ꯍꯥꯏꯔꯤꯕꯅꯤ꯫ ꯍꯥꯎꯔꯕꯨꯗꯤ ꯊꯛꯎ, ꯑꯗꯨꯗ ꯆꯦꯜꯂꯗꯤꯅꯦ ꯏꯆꯥ ꯋꯥꯅꯤ ꯍꯥꯏꯕꯅꯤ꯫ ꯃꯃꯥ, ꯆꯦꯟꯒꯦ ꯆꯦꯟꯁꯅꯨ, ꯒꯨꯂꯤ ꯆꯥꯁꯤꯜꯂ ꯂꯣꯏꯔꯦ꯫ ꯈꯨꯍꯥꯎꯁꯤ ꯀꯩꯅꯣ? ꯑꯣꯟꯊꯣꯛꯏꯗ ꯃꯁꯤꯗꯤꯕ꯫ ꯉꯁꯤꯗ ꯊꯦꯡꯅꯔꯕꯁꯨ ꯀꯌꯥꯗ ꯅꯨꯡꯁꯤ ꯆꯥꯟꯅꯅ ꯂꯣꯏꯅꯔꯤꯕ꯫ ꯉꯥꯏꯍꯥꯛꯀꯤ ꯃꯇꯨꯡ ꯅꯨꯔꯩ ꯍꯣꯏꯁꯨ ꯆꯠꯅꯕ ꯂꯣꯏꯁꯤꯜꯂꯦ꯫ ꯁꯅꯥꯇꯣꯝꯕꯤꯅ, "ꯏꯆꯦ, ꯑꯗꯨꯗꯤ ꯑꯩꯈꯣꯏ ꯑꯃꯨꯛ ꯆꯠꯂꯨꯈꯤꯒꯦ꯫ ꯅꯣꯡꯃ ꯑꯃꯅꯦ, ꯏꯆꯦꯒ ꯏꯆꯥꯒ ꯑꯃꯨꯛ ꯑꯩꯈꯣꯏꯗ ꯍꯦꯛ ꯀꯣꯏꯊꯣꯔꯛꯎ, ꯆꯥꯛ ꯆꯔꯥ ꯑꯃ ꯆꯥꯃꯤꯟꯅꯁꯦ꯫" "ꯍꯣꯏ, ꯍꯣꯏ, ꯂꯥꯛꯀꯦ, ꯂꯥꯛꯀꯦ꯫" ꯅꯨꯔꯩꯅ, "ꯃꯃꯥ, ꯖꯦꯅꯤꯇꯥ, ꯑꯩꯈꯣꯏ ꯑꯃꯨꯛ ꯆꯠꯂꯨꯈꯤꯒꯦ꯫ ꯃꯊꯪꯗꯗꯤ ꯑꯩꯈꯣꯏꯗ ꯂꯥꯛꯇꯧꯕ ꯀꯣ꯫" ꯖꯦꯅꯤꯇꯥꯅ, "ꯍꯣꯏ, ꯍꯣꯏ, ꯃꯦꯗꯥꯝꯅ ꯍꯥꯏꯕ ꯏꯟꯖꯒꯦ꯫" ꯑꯁꯨꯝꯅ ꯍꯔꯥꯎ ꯍꯔꯥꯎ ꯅꯨꯔꯩ ꯍꯣꯏꯁꯨ ꯍꯟꯈ꯭ꯔꯦ ꯌꯨꯝꯗ꯫ ꯂꯩꯕꯥꯛꯂꯩꯅ, "ꯃꯃꯥ ꯃꯆꯥꯗꯣ ꯑꯣꯟꯊꯣꯛꯅ ꯅꯨꯡꯁꯤꯈ꯭ꯔꯦ꯫ ꯃꯕꯨꯛꯁꯨ ꯌꯥꯝ ꯐꯩ, ꯆꯝꯁꯨ ꯌꯥꯝ ꯆꯝꯃꯤ꯫" ꯖꯦꯅꯤꯇꯥꯅ, "ꯃꯃꯥ, ꯌꯥꯝ ꯐꯕꯅꯤ ꯅꯨꯔꯩꯁꯨ꯫ ꯇꯤꯟꯅꯕ ꯌꯥꯝ ꯅꯨꯡꯉꯥꯏꯖꯥꯠꯅꯤ, ꯃꯕꯨꯛ ꯌꯥꯝ ꯐꯩꯌꯦꯕ꯫" ꯃꯇꯝ ꯆꯨꯞꯄꯗ ꯅꯨꯡꯁꯤ ꯆꯥꯟꯅꯅ ꯂꯣꯏꯅꯧꯀꯣ꯫" "ꯍꯣꯏ ꯃꯃꯥ꯫" ꯅꯨꯃꯤꯗꯥꯡꯒꯤ ꯃꯇꯝꯅꯤ꯫ ꯂꯝꯉꯥꯟꯕꯒ ꯇꯅꯨꯒ ꯐꯣꯟꯗ ꯋꯥꯔꯤ ꯁꯥꯟꯅꯔꯝꯃꯤ꯫ ꯇꯅꯨꯅ, "ꯗꯥ ꯂꯝꯉꯥꯟꯕ, ꯍꯌꯦꯡ ꯑꯝꯇ ꯎꯅꯁꯤꯕ꯫ ꯍꯦꯛ ꯅꯨꯡꯁꯤꯔꯛꯄꯗꯒꯤ ꯎꯅꯁꯤ ꯁꯨꯛꯌꯥ ꯌꯥꯗꯦ꯫ ꯀꯩꯒꯤꯅꯣꯕ?" ꯂꯝꯉꯥꯟꯕꯅ, "ꯅꯪ ꯑꯩꯗꯤ ꯅꯨꯡꯇꯤꯒꯤ ꯀꯣꯂꯦꯖꯇ ꯎꯅꯔꯤꯗꯨꯗꯤ ꯆꯞ ꯃꯥꯟꯅꯗ꯭ꯔꯣ?" "ꯑꯗꯨꯒꯤ ꯈꯨꯎꯅꯗꯣ ꯑꯩ ꯄꯥꯝꯗꯦꯗ꯫ ꯗꯥ ꯂꯝꯉꯥꯟꯕꯒ ꯈꯛ ꯎꯅꯕ ꯄꯥꯝꯃꯤ꯫ ꯀꯣꯂꯦꯖꯇꯗꯤ ꯃꯤ ꯌꯥꯝ ꯂꯩꯕꯅꯤꯅ ꯍꯥꯏꯅꯤꯡꯕ ꯋꯥꯁꯨ ꯍꯥꯏꯕ ꯉꯝꯗꯦ꯫ ꯑꯗꯨꯅ ꯍꯌꯦꯡ ꯑꯝꯇ ꯎꯅꯁꯦꯕ꯫ ꯑꯩꯅ ꯍꯥꯏꯖꯔꯤꯁꯦ ꯌꯥꯕꯤꯌꯣꯕ, ꯗꯥ ꯂꯝꯉꯥꯟꯕꯀꯣ꯫" "ꯍꯌꯦꯡ ꯀꯣꯂꯦꯖ ꯂꯦꯞꯄꯗꯤ ꯅꯨꯡꯉꯥꯏꯇꯦ꯫ ꯁꯟꯗꯦꯗ ꯎꯅꯔꯁꯤ꯫ ꯌꯥꯔꯦꯀꯣ ꯑꯗꯨꯗꯤ?" "ꯍꯣꯏ, ꯑꯗꯨꯃꯥꯏ ꯍꯥꯏꯔꯛꯑꯗꯤ ꯐꯩꯗꯅ꯫" "ꯑꯩꯁꯦ ꯄꯨꯔꯥ ꯅꯪꯅ ꯁꯨꯝꯃꯕꯅꯤ꯫ ꯅꯪꯅ ꯍꯥꯏꯕ ꯋꯥꯗ ꯌꯥꯗꯕꯁꯨ ꯉꯝꯗꯦ ꯑꯩꯗꯤ꯫ ꯁꯤꯗꯅꯦ ꯏꯃꯥꯟꯅꯕꯈꯩꯅ ꯍꯦꯛ ꯍꯦꯛ ꯂꯛꯅꯔꯤꯁꯦ꯫" ꯁꯣꯝꯗꯅ ꯅꯨꯔꯩꯗꯨ ꯇꯨꯝꯕ ꯌꯥꯗꯦꯅ ꯇꯦꯔꯦꯁ ꯃꯊꯛꯇ ꯂꯥꯛꯑꯒ ꯐꯝꯃꯒ ꯂꯩ꯫ ꯅꯣꯡꯗꯣꯜ ꯊꯛꯇ ꯊꯣꯛꯂꯤꯕ ꯏꯇꯥ ꯊꯥꯖ, ꯅꯤꯡꯊꯤꯖꯩꯗ, ꯌꯦꯡꯕꯒꯤ ꯄꯦꯟꯕꯁꯨ ꯅꯥꯏꯗꯦ꯫ ꯅꯪꯗꯤ ꯑꯩꯅ ꯋꯥꯔꯤꯕꯁꯦ ꯈꯪꯕ꯭ꯔꯥ? ꯑꯩꯒꯤ ꯑꯋꯥꯕꯁꯦ ꯍꯥꯏꯗꯣꯛꯐꯝ ꯇꯝꯊꯣꯛꯐꯝ ꯂꯩꯇꯦ꯫ ꯑꯗꯨꯅ ꯏꯇꯥ ꯊꯥꯖ, ꯅꯪꯒꯤ ꯅꯐꯝꯗ ꯄꯥꯎꯗꯝꯖꯒꯦꯀꯣ꯫ ꯅꯨꯡꯁꯤꯕ ꯀꯔꯤꯅꯣ ꯈꯪꯉꯛꯄꯒ ꯑꯋꯥꯕ ꯍꯥꯟꯅ ꯇꯝꯕꯤꯔꯦ꯫ ꯑꯩꯅ ꯅꯨꯡꯁꯤꯖꯕ ꯃꯍꯥꯛꯇꯣ ꯑꯩꯒꯤ ꯑꯣꯏꯕ ꯐꯪꯉꯔꯣꯏ ꯈꯪꯅ ꯈꯪꯅ ꯀꯩꯒꯤ ꯑꯩꯅ ꯅꯨꯡꯁꯤꯕ ꯐꯥꯎꯕꯅꯣ? ꯋꯥꯈꯜꯁꯤꯅ ꯈꯟꯒꯅꯨ ꯍꯥꯏꯕꯁꯨ ꯌꯥꯗꯦ꯫ ꯅꯨꯔꯩꯒꯤ ꯃꯤꯠꯂꯨ ꯑꯅꯤꯗꯒꯤ ꯄꯤꯔꯥꯡ ꯃꯍꯥꯛꯁꯨ ꯇꯞꯅ ꯁꯤꯟꯊꯔꯛꯏ꯫ ꯅꯤꯡꯁꯤꯡꯕ ꯅꯪ ꯂꯩꯔꯝꯕꯅ ꯉꯁꯤꯗꯤ ꯑꯩꯕꯨ ꯍꯟꯖꯤꯟ ꯍꯟꯖꯤꯟ ꯋꯥꯍꯜꯂꯦ꯫ ꯑꯩꯅ ꯃꯥꯕꯨ ꯅꯨꯡꯁꯤꯖꯕꯁꯦ ꯑꯀꯥꯎꯕꯒꯤ ꯂꯩꯔꯣꯜꯅꯨꯡꯗ ꯂꯩꯍꯟꯕꯤꯈ꯭ꯔꯣꯕ꯫ ꯑꯩ ꯋꯥꯕ ꯄꯥꯝꯗ꯭ꯔꯦ꯫ ꯁꯅꯥꯇꯣꯝꯕꯤꯗꯨ ꯃꯆꯥ ꯇꯨꯝꯈ꯭ꯔꯕ ꯌꯦꯡꯒꯦ ꯈꯟꯅ ꯃꯆꯥꯒꯤ ꯀꯥꯗ ꯆꯪꯉꯛꯄꯅꯤ꯫ ꯑꯗꯨꯕꯨ ꯅꯨꯔꯩ ꯂꯩꯔꯝꯗꯕꯗꯨꯗ ꯄꯥꯈꯠꯅ ꯊꯤꯕ ꯍꯧꯔꯛꯏ꯫ "ꯆꯥꯇꯣꯝꯕꯤ, ꯆꯥꯇꯣꯝꯕꯤ, ꯅꯪꯕꯨ ꯀꯥꯏꯗ ꯂꯩꯒꯦ?" ꯀꯥ ꯈꯨꯗꯤꯡꯃꯛ ꯂꯩꯇ꯭ꯔꯕꯗ ꯇꯦꯔꯦꯁꯇ ꯌꯦꯡꯉꯨꯒꯦ ꯈꯟꯅ ꯀꯥꯈꯠꯂꯛꯏ꯫ ꯃꯆꯥꯅ ꯑꯇꯤꯌꯥ ꯊꯛꯇ ꯌꯦꯡꯉꯒ ꯂꯩꯔꯝꯕꯗꯨꯗ ꯅꯦꯅꯥ ꯇꯥꯕꯒꯤ ꯁꯣꯔ ꯑꯃ ꯍꯣꯟꯇꯣꯛꯑꯒ ꯀꯧꯔꯛꯏ, "ꯏꯆꯥꯇꯣꯝꯕꯤ!" ꯃꯃꯥꯅ ꯀꯧꯔꯛꯄꯗꯨꯗ ꯃꯈꯨꯠꯇꯨꯅ ꯃꯄꯤ ꯁꯠ ꯁꯠ ꯇꯩꯊꯣꯛꯆꯩ꯫ ꯅꯨꯔꯩꯅ ꯃꯄꯤ ꯇꯩꯊꯣꯛꯈꯤꯕꯗꯨꯗ ꯃꯃꯥ ꯑꯣꯏꯕꯤ ꯃꯥꯅꯗꯤ ꯎꯍꯧꯔꯤ꯫ ꯅꯨꯔꯩꯒꯤ ꯃꯅꯥꯛꯇ ꯆꯪꯉꯛꯑꯒ ꯐꯝꯊꯔꯛꯏ꯫ "ꯏꯆꯥꯕꯨ ꯁꯤꯗ ꯀꯩꯗꯧꯔꯝꯃꯤꯅꯣ? ꯏꯪꯉꯅꯤꯅꯦ, ꯑꯃꯨꯛ ꯅꯥꯔꯛꯀꯅꯤ꯫ ꯏꯆꯥ ꯇꯨꯝꯕ ꯌꯥꯗ꯭ꯔꯕꯣ ꯁꯤꯗ ꯂꯩꯔꯝꯃꯤꯁꯤꯕꯣ?" "ꯃꯃꯥ, ꯉꯁꯤꯗꯤ ꯀꯩꯗꯧꯔꯕꯅꯣ ꯈꯪꯗꯦ, ꯇꯨꯝꯃꯨ ꯌꯥꯗ꯭ꯔꯦ꯫ ꯑꯗꯨꯗ ꯊꯥꯕꯜ ꯌꯦꯡꯉꯝꯕꯅꯦ꯫" ꯁꯅꯥꯇꯣꯝꯕꯤꯗꯨ ꯅꯨꯔꯩꯗ ꯃꯨꯟꯅ ꯌꯦꯡꯉꯤ꯫ ꯃꯆꯥꯒꯤ ꯃꯥꯏꯊꯣꯡꯗ ꯇꯥꯔꯤꯕ ꯑꯋꯥꯕꯒꯤ ꯁꯛꯇꯝ ꯎꯕꯗ ꯍꯥꯏꯔꯛꯏ, "ꯏꯆꯥꯇꯣꯝꯕꯤꯕꯨ ꯀꯩꯗꯧꯔꯒꯦ? ꯃꯃꯥꯗ ꯍꯥꯏꯌꯨ꯫ ꯅꯪꯒꯤꯗꯃꯛꯇ ꯃꯃꯥ ꯂꯩꯔꯤꯁꯤꯗꯤ꯫ ꯀꯩꯒꯤ ꯑꯋꯥꯕ ꯂꯣꯠꯂꯤꯕꯅꯣ?" "ꯃꯃꯥ, ꯑꯩ ꯀꯩꯝ ꯇꯧꯗꯤꯌꯦ꯫ ꯑꯩ ꯋꯥꯗꯤꯌꯦ, ꯃꯃꯥ꯫" "ꯏꯆꯥꯇꯣꯝꯕꯤ, ꯀꯩꯗꯧꯅꯨꯡꯗ ꯃꯃꯥꯒꯤ ꯃꯐꯝꯗ ꯋꯥ ꯂꯣꯠꯀꯦ ꯈꯟꯒꯅꯨ꯫ ꯅꯪꯒꯤ ꯃꯥꯏꯊꯣꯡꯗ ꯇꯥꯔꯤꯕ ꯑꯋꯥꯕꯒꯤ ꯃꯃꯤꯗꯣ ꯃꯃꯥꯅ ꯈꯪꯉꯣꯏ ꯈꯟꯕ꯭ꯔꯣ? ꯑꯩꯁꯦ ꯅꯪꯕꯨ ꯄꯣꯛꯏꯕꯅꯤ꯫ ꯃꯆꯥꯅ ꯇꯧꯕ ꯈꯨꯗꯤꯡꯃꯛ ꯃꯃꯥꯅ ꯈꯪꯏ꯫ ꯏꯆꯥꯅ ꯋꯥꯔꯒ ꯂꯩꯕꯗꯣ ꯃꯃꯥ ꯌꯦꯡꯉꯒ ꯂꯩꯕ ꯉꯝꯗꯦ꯫ ꯃꯃꯥꯗ ꯑꯁꯦꯡꯕꯗꯣ ꯍꯥꯏꯌꯨ꯫" ꯅꯨꯔꯩ ꯉꯁꯥꯏꯗꯒꯤ ꯀꯞꯅꯤꯡꯕ ꯄꯨꯝꯕ ꯈꯥꯡꯖꯤꯜꯂꯒ ꯂꯩꯕꯅꯤ꯫ ꯅꯨꯔꯩ ꯃꯃꯥꯒꯤ ꯋꯥꯍꯩꯗꯨꯗ ꯇꯨꯃꯤꯟꯅ ꯂꯩꯕ ꯉꯝꯗ꯭ꯔꯦ꯫ ꯃꯃꯥꯕꯨ ꯆꯦꯠꯅ ꯀꯣꯟꯁꯤꯜꯂꯒ ꯀꯞꯄꯤ꯫ "ꯏꯆꯥꯇꯣꯝꯕꯤ, ꯀꯞꯀꯅꯨꯁꯦ꯫ ꯃꯃꯥ ꯂꯩꯔꯤꯁꯤꯗꯤ꯫ ꯏꯆꯥꯅ ꯋꯥꯕꯒꯤ ꯃꯔꯝ ꯍꯥꯏꯌꯨꯁꯦ ꯃꯃꯥꯗ꯫" "ꯃꯃꯥ, ꯑꯩꯅ ꯀꯅꯥꯒꯨꯝꯕ ꯑꯃꯕꯨ ꯊꯃꯣꯏ ꯁꯦꯡꯅ ꯅꯨꯡꯁꯤꯔꯨꯔꯦ꯫ ꯑꯗꯨꯕꯨ꯫" ꯋꯥ ꯃꯈꯥ ꯇꯥꯅ ꯍꯥꯏꯕ ꯉꯝꯗ꯭ꯔꯦ, ꯀꯞꯄꯒ ꯂꯩ ꯅꯨꯔꯩꯗꯨ꯫ "ꯏꯆꯥꯇꯣꯝꯕꯤ, ꯀꯞꯄꯤꯗꯣ ꯍꯥꯟꯅ ꯑꯝꯇ ꯇꯣꯛꯎ꯫ ꯁꯦ, ꯐꯖꯅ ꯍꯥꯏꯌꯨ꯫" ꯉꯥꯛꯇꯪ ꯀꯞꯄꯨꯔꯕ ꯃꯇꯨꯡ ꯅꯨꯔꯩ ꯍꯤꯛ ꯍꯤꯛ ꯇꯧꯔꯒ ꯑꯃꯨꯛ ꯍꯥꯏꯔꯛꯏ, "ꯃꯃꯥ, ꯑꯩꯅ ꯅꯨꯡꯁꯤꯖꯔꯤꯕ ꯃꯍꯥꯛꯀꯤ ꯂꯝꯂꯥꯟꯕꯤ ꯀꯅꯥ ꯑꯃꯒ ꯅꯨꯡꯁꯤꯅꯈ꯭ꯔꯦ꯫ ꯑꯩꯇꯅ ꯃꯥꯕꯨ ꯅꯨꯡꯁꯤꯕꯅꯤ, ꯃꯥꯅꯗꯤ ꯈꯪꯗꯤꯌꯦ꯫ ꯅꯨꯡꯁꯤꯒꯅꯨ ꯍꯥꯏꯕꯁꯨ ꯌꯥꯗꯦ, ꯋꯥꯈꯜꯁꯤꯅ ꯈꯟꯒꯅꯨ ꯍꯥꯏꯕꯁꯨ ꯌꯥꯕ ꯀꯧꯕ ꯂꯩꯇ꯭ꯔꯦ꯫ ꯃꯃꯥ, ꯑꯩ ꯅꯤꯡꯁꯤꯡꯉꯒ ꯍꯦꯟꯅ ꯋꯥꯏꯌꯦ꯫" ꯁꯅꯥꯇꯣꯝꯕꯤꯅ ꯃꯆꯥꯕꯨ ꯅꯨꯡꯁꯤꯅ ꯀꯣꯜꯂꯒ ꯃꯀꯣꯛꯇ ꯇꯞꯅ ꯅꯥꯟꯊꯕꯤꯔꯒ ꯊꯦꯝꯖꯤꯟꯕꯤꯔꯛꯏ꯫ "ꯍꯩꯃꯥ, ꯑꯗꯨꯒꯤꯕꯨ ꯀꯞꯄ ꯍꯧꯅꯕ꯭ꯔꯣ? ꯏꯆꯥꯒꯤꯁꯨ ꯊꯃꯣꯏ ꯃꯁꯛ ꯈꯪꯕꯤꯕ ꯑꯃ ꯁꯣꯏꯗꯅ ꯂꯥꯛꯈꯤꯅꯤ꯫ ꯏꯆꯥꯒꯤ ꯃꯐꯝꯗ ꯃꯇꯝꯗꯨꯗ ꯏꯆꯥꯒꯤ ꯑꯋꯥꯕ ꯄꯨꯝꯕ ꯀꯣꯛꯀꯅꯤ꯫ ꯇꯣꯛꯑꯁꯤ ꯏꯆꯥꯇꯣꯝꯕꯤ, ꯅꯀꯣꯛ ꯆꯤꯛꯄ ꯇꯥꯔꯦ꯫ ꯊꯦꯡꯉꯤ ꯃꯇꯝꯁꯦ, ꯇꯨꯝꯕ ꯆꯪꯉꯁꯤ ꯂꯥꯛꯑꯣ꯫" ꯅꯨꯔꯩꯒꯤ ꯃꯑꯣꯡꯗꯨꯗ ꯃꯊꯟꯇ ꯇꯨꯝꯍꯟꯕ ꯅꯨꯡꯉꯥꯏꯇ꯭ꯔꯗꯨꯅ ꯄꯨꯔꯞ ꯇꯨꯝꯃꯤꯟꯅꯔꯦ꯫ ꯅꯨꯔꯩꯗꯨ ꯀꯣꯂꯦꯖ ꯂꯥꯛꯑꯝꯃꯤ꯫ ꯒꯦꯠꯇ ꯆꯥꯟꯅꯖꯕꯤ ꯃꯇꯥꯔꯣꯏ ꯖꯦꯅꯤꯇꯥꯅ ꯉꯥꯏꯔꯒ ꯂꯩꯔꯝꯃꯤ꯫ ꯅꯨꯔꯩꯗꯨ ꯖꯦꯅꯤꯇꯥꯅ ꯂꯩꯔꯤꯕ ꯑꯗꯣꯝꯗ ꯂꯥꯛꯏ꯫ ꯉꯥꯏꯕ ꯀꯌꯥꯝ ꯀꯨꯏꯔꯒꯦ? ꯋꯥꯔꯝꯃꯅꯤ ꯑꯩꯒꯤ ꯏꯇꯥ ꯅꯨꯡꯁꯤꯕꯤꯁꯦ꯫ ꯋꯥꯗꯦꯗ꯫ ꯑꯁꯤ ꯍꯥꯏꯔꯒ ꯅꯨꯔꯩꯗ ꯌꯦꯡꯉꯛꯄꯅꯤ꯫ ꯅꯨꯔꯩꯒꯤ ꯃꯃꯥꯏꯗꯨ ꯎꯕꯗ ꯋꯥ ꯍꯥꯏꯒꯦ ꯇꯧꯔꯝꯕ ꯆꯞ ꯂꯦꯞꯈ꯭ꯔꯦ ꯖꯦꯅꯤꯇꯥ꯫ ꯑꯗꯨꯒ ꯄꯥꯈꯠꯅ ꯍꯥꯏꯔꯛꯏ, "ꯅꯨꯔꯩ, ꯅꯪ ꯀꯩꯗꯧꯔꯒꯦ? ꯃꯤꯠꯀꯥꯁꯦ ꯄꯨꯝ ꯄꯣꯝꯃꯤ꯫ ꯀꯩꯗꯧꯕ ꯌꯥꯎꯒꯦꯕ? ꯑꯩꯉꯣꯟꯗ ꯍꯥꯏꯌꯣ꯫" ꯖꯦꯅꯤꯇꯥꯅ ꯃꯥꯒꯤꯗꯃꯛ ꯄꯥꯈꯠꯄꯤꯕ ꯃꯇꯧ ꯎꯕꯗ ꯅꯨꯡꯁꯤꯅ ꯅꯣꯡꯃꯤ ꯅꯣꯡꯃꯤ ꯇꯧꯔꯒ ꯍꯥꯏꯔꯛꯏ, "ꯖꯦꯅꯤꯇꯥ, ꯄꯥꯈꯠꯂꯤꯗꯣ ꯑꯝꯇ ꯇꯞꯊꯧꯁꯦ꯫ ꯑꯩ ꯀꯩꯝ ꯇꯧꯗꯦꯕ꯫" "ꯀꯩꯝ ꯇꯧꯗ꯭ꯔꯒꯕꯨ ꯃꯤꯠ ꯄꯣꯝꯃꯤꯁꯦ ꯄꯣꯝꯒꯗ꯭ꯔꯣ? ꯑꯩꯉꯣꯟꯗ ꯋꯥ ꯂꯣꯠꯀꯦ ꯈꯜꯂꯤ ꯀꯩꯒꯤꯅꯣ, ꯅꯨꯔꯩ?" "ꯑꯁ, ꯃꯁꯤꯗꯤꯕ, ꯋꯥ ꯂꯣꯠꯇꯦꯕ꯫ ꯑꯩ ꯍꯣꯔꯦꯟ ꯐꯖꯅ ꯍꯥꯏꯒꯦ꯫ ꯑꯩꯒꯤ ꯅꯨꯡꯁꯤꯕꯤꯗꯕꯨ ꯀꯃꯥꯏ ꯋꯥ ꯂꯣꯠꯇꯣꯏꯅꯣ? ꯀ꯭ꯂꯥꯁ ꯃꯇꯝ ꯌꯧꯔꯦ, ꯑꯣꯖꯥ ꯆꯪꯉꯝꯃꯅꯤ, ꯂꯥꯛꯑꯣ꯫" "ꯍꯣꯔꯦꯟ ꯍꯥꯏꯗ꯭ꯔꯕ ꯅꯪ ꯅꯨꯡꯉꯥꯏꯅꯤꯕ꯫ ꯇꯧꯁꯤꯟꯅꯔꯒ ꯀꯥꯎꯁꯤꯟꯅꯕꯒ ꯌꯥꯔꯣꯏꯀꯣ꯫" "ꯍꯣꯏꯕ, ꯍꯣꯏꯕ, ꯑꯩ ꯀꯥꯎꯔꯣꯏ ꯃꯤ, ꯆꯪꯉꯁꯤ ꯂꯥꯛꯑꯣ꯫" ꯑꯅꯤꯗꯨ ꯀ꯭ꯂꯥꯁꯔꯨꯝ ꯇꯝꯅ ꯆꯪꯈ꯭ꯔꯦ꯫ ꯇꯅꯨꯒ ꯄ꯭ꯔꯤꯇꯤꯒꯁꯨ ꯀ꯭ꯂꯥꯁꯔꯨꯝꯗ ꯍꯥꯟꯅ ꯐꯝꯃꯒ ꯂꯩꯔꯝꯃꯤ꯫ ꯖꯦꯅꯤꯇꯥꯒ ꯅꯨꯔꯩꯒ ꯀ꯭ꯂꯥꯁ ꯆꯪꯉꯛꯄ ꯎꯕꯗ ꯇꯅꯨꯗꯨ ꯑꯐꯕꯤꯒ ꯁꯥꯔꯒ ꯀꯧꯔꯛꯏ, "ꯅꯨꯔꯩ!" ꯇꯅꯨꯅꯒ ꯑꯗꯨꯝꯅ ꯀꯧꯔꯛꯄꯗꯨꯗ ꯖꯦꯅꯤꯇꯥ ꯏꯉꯛ ꯉꯛꯅ ꯌꯦꯡꯉꯒ ꯂꯩ꯫ ꯇꯅꯨꯅ ꯑꯃꯨꯛꯀꯁꯨ ꯇꯞꯅ ꯍꯥꯏꯔꯛꯏ, "ꯅꯨꯔꯩ, ꯅꯕꯥꯅꯤꯈꯛ ꯐꯝꯕꯗꯨ ꯅꯨꯡꯉꯥꯏꯇꯤꯌꯦ꯫ ꯑꯩꯈꯣꯏ ꯃꯔꯤ ꯄꯨꯂꯞ ꯐꯝꯃꯤꯟꯅꯁꯦ, ꯇꯟꯕ꯭ꯔꯣ ꯅꯨꯔꯩ?" ꯅꯨꯔꯩ ꯀꯩ ꯈꯨꯝꯗꯣꯏꯅꯣ ꯈꯪꯗ꯭ꯔꯦ꯫ ꯇꯅꯨꯅ, "ꯅꯣꯏꯅ ꯍꯩꯅꯗ꯭ꯔꯒꯕꯨꯗꯤ ꯀꯩꯁꯨ ꯀꯥꯏꯗꯦꯗ, ꯁꯨꯝ ꯄꯨꯂꯞ ꯐꯝꯃꯤꯟꯅꯅꯤꯡꯗꯅ ꯇꯧꯕꯅꯦ꯫" ꯇꯅꯨꯒꯤ ꯋꯥꯍꯩꯗꯨꯗ ꯅꯨꯔꯩꯅ, "ꯀꯩꯝ ꯈꯟꯗꯤꯌꯦ, ꯍꯩꯅꯗꯕꯁꯨ ꯂꯩꯇꯦꯗ, ꯌꯥꯏꯌꯦ ꯐꯝꯃꯤꯟꯅꯁꯦ꯫" ꯇꯅꯨꯒꯤ ꯅꯨꯡꯗ ꯀꯔꯤ ꯐꯠꯇꯕ ꯂꯥꯂꯣꯡ ꯁꯤꯜꯂꯤꯕꯅꯣ ꯀꯅꯥꯝꯇꯅ ꯈꯪꯕ ꯉꯝꯗꯦ꯫ ꯃꯤꯁꯤꯅ ꯐꯠꯂꯣꯏꯅ ꯐꯠꯇ꯭ꯔꯕꯗꯤ ꯍꯤꯗꯥꯛ ꯂꯩꯇꯦ ꯍꯥꯏꯕꯗꯨꯅꯤ꯫ ꯑꯁꯨꯝꯅ ꯃꯈꯣꯏ ꯃꯔꯤꯗꯨ ꯄꯨꯂꯞ ꯐꯝꯃꯤꯟꯅꯔꯦ꯫ ꯉꯥꯏꯍꯥꯛꯀꯤ ꯃꯇꯨꯡ ꯑꯣꯖꯥꯅ ꯂꯥꯏꯔꯤꯛ ꯇꯥꯛꯄ ꯍꯧꯏ꯫ ꯀ꯭ꯂꯥꯁ ꯂꯣꯏꯕꯒꯤ ꯄꯨꯡ ꯇꯥꯔꯛꯑꯗꯨꯅ ꯑꯣꯖꯥꯗꯨ ꯊꯣꯛꯑꯝꯗꯥꯏꯗ ꯍꯥꯏꯔꯝꯃꯤ, "ꯑꯉꯥꯡꯁꯥ, ꯉꯁꯤꯒꯤꯗꯤ ꯁꯤꯅ ꯀ꯭ꯂꯥꯁ ꯂꯣꯏꯔꯦ꯫ ꯑꯣꯖꯥ ꯑꯃꯒꯤ ꯃꯃꯥ ꯂꯩꯇꯕꯒꯤ ꯍꯥꯐ ꯍꯣꯂꯤꯗꯦ ꯇꯧꯔꯦꯀꯣ꯫" ꯑꯁꯤ ꯍꯥꯏꯔꯝꯂꯒ ꯑꯣꯖꯥꯗꯨ ꯊꯣꯛꯈ꯭ꯔꯦ꯫ ꯁꯥꯇ꯭ꯔꯁꯤꯡꯗꯨ ꯃꯍꯩ ꯃꯍꯩ ꯍꯔꯥꯎꯅꯩ ꯍꯥꯐ ꯍꯣꯂꯤꯗꯦ ꯊꯥꯕꯗꯨꯗ꯫ ꯇꯅꯨꯅ, "ꯅꯨꯔꯩ, ꯍꯥꯐ ꯍꯣꯂꯤꯗꯦꯁꯨ ꯊꯥꯔꯦ, ꯉꯟꯁꯨ ꯌꯥꯝ ꯉꯜꯂꯤ, ꯉꯁꯤꯗꯤ ꯀꯣꯏꯕ ꯆꯠꯂꯨꯁꯤꯔꯣ?" "ꯑꯩ ꯐꯔꯛ ꯇꯥꯅꯤꯌꯦ, ꯃꯃꯥꯒ ꯄꯄꯥꯒꯗꯁꯨ ꯍꯥꯏꯗꯦ, ꯑꯗꯨꯅ ꯌꯥꯔꯣꯏꯌꯦ꯫" ꯇꯅꯨꯗꯨ ꯇꯧꯁꯤꯟꯅꯔꯛꯏ꯫ "ꯅꯪꯒꯤꯁꯦ ꯑꯩꯒ ꯄꯨꯅꯤꯡꯗꯕꯒꯤ ꯃꯥꯜꯂꯦ꯫ ꯑꯩꯗꯤ ꯏꯆꯝ ꯆꯝꯅ ꯀꯩꯝ ꯈꯟꯗ ꯍꯥꯏꯈꯤꯕꯅꯤ꯫ ꯑꯩꯉꯣꯟꯗ ꯂꯥꯟꯅ ꯂꯧꯔꯝꯒꯅꯤ ꯈꯜꯂꯨꯗꯕꯅꯤ꯫" ꯑꯁꯤ ꯍꯥꯏꯔꯒ ꯋꯥꯈꯜ ꯅꯨꯡꯉꯥꯏꯇꯕꯒꯤ ꯁꯛꯂꯣꯟ ꯂꯧꯔꯒ ꯂꯩ ꯇꯅꯨꯗꯨ꯫ ꯖꯦꯅꯤꯇꯥꯅ, "ꯇꯅꯨ, ꯃꯊꯪꯗ ꯑꯣꯏꯅ ꯐꯖꯅ ꯆꯠꯂꯁꯤ꯫ ꯉꯁꯤꯗꯤ ꯁꯨꯇꯤ ꯊꯥꯅꯤꯁꯨ ꯈꯪꯗꯕꯅꯤꯅ ꯍꯥꯏꯔꯝꯗꯦ ꯌꯨꯝꯒꯤ ꯃꯤꯗꯁꯨ꯫ ꯑꯗꯨꯅ ꯅꯨꯡꯉꯥꯏꯇ꯭ꯔꯦ, ꯆꯠꯄꯗꯣ ꯀꯣꯟꯅ ꯆꯠꯂꯁꯤ, ꯁꯥꯎꯅꯨꯀꯣ꯫" ꯇꯅꯨꯁꯨ ꯃꯥꯅ ꯉꯝꯗꯕ ꯌꯥꯗꯦ ꯍꯥꯏꯕꯒꯤ ꯃꯑꯣꯡꯗ ꯑꯃꯨꯛ ꯍꯥꯏꯔꯛꯏ꯫ "ꯅꯣꯏꯅ ꯆꯠꯁꯤ ꯌꯥꯗ꯭ꯔꯤꯁꯤ ꯑꯩꯕꯨ ꯑꯁꯦꯡꯕ ꯃꯔꯨꯞꯅꯤ ꯈꯟꯕ ꯉꯝꯗꯕꯒꯤ ꯅꯠꯇ꯭ꯔꯥ? ꯑꯩꯕꯨ ꯃꯔꯨꯞ ꯑꯁꯦꯡꯕꯅꯤ ꯈꯟꯕꯤꯔꯝꯃꯗꯤ ꯆꯠꯂꯨꯁꯤ ꯍꯥꯏꯕꯗ ꯍꯔꯥꯎꯅ ꯌꯥꯔꯝꯒꯗꯕꯅꯤ꯫ ꯐꯔꯦ, ꯃꯇꯨꯡꯗ ꯆꯠꯂꯁꯤ꯫" ꯇꯅꯨꯒꯤ ꯃꯑꯣꯡꯗꯣ ꯅꯨꯔꯩꯒꯤ ꯃꯐꯝꯗ ꯅꯨꯡꯉꯥꯏꯇꯕ ꯍꯥꯏꯕꯗꯨ ꯑꯣꯏꯔꯦ꯫ ꯅꯨꯔꯩꯗꯤ ꯃꯥꯒꯤ ꯃꯐꯝꯗ ꯀꯅꯥꯒꯨꯝꯕ ꯑꯃꯅ ꯅꯨꯡꯉꯥꯏꯇꯕ ꯋꯥꯔꯧꯕ ꯂꯩꯈꯤꯕꯁꯤ ꯃꯥ ꯅꯨꯡꯉꯥꯏꯖꯗꯦ꯫ ꯑꯗꯨꯅ ꯇꯞꯅ ꯍꯥꯏꯔꯛꯏ, "ꯐꯔꯦꯁꯦ, ꯆꯠꯂꯨꯔꯁꯤ, ꯑꯗꯨꯒ ꯉꯟꯅ ꯍꯜꯂꯛꯅꯕ ꯇꯧꯔꯁꯤ꯫" ꯖꯦꯅꯤꯇꯥꯅ, "ꯅꯨꯔꯩ, ꯅꯪ ꯃꯃꯥ ꯕꯕꯥꯅ ꯆꯩꯔꯣꯏꯗ꯭ꯔꯣ?" "ꯑꯩ ꯐꯖꯅ ꯍꯥꯏꯔꯒꯦ ꯃꯃꯥꯒ ꯕꯕꯥꯒꯗꯁꯨ꯫" ꯇꯅꯨꯗꯤ ꯊꯃꯣꯏꯅꯨꯡꯗ ꯄꯦꯟꯅ ꯅꯣꯛꯆꯩ꯫ "ꯑꯗꯨꯗꯤ ꯆꯠꯂꯁꯤ ꯂꯥꯛꯑꯣ꯫" ꯑꯁꯤ ꯍꯥꯏꯔꯒ ꯃꯈꯣꯏ ꯄꯨꯂꯞ ꯊꯣꯛꯂꯛꯏ꯫ ꯃꯥꯂꯦꯝ ꯍꯣꯏꯁꯨ ꯂꯩꯔꯝꯃꯤ꯫ ꯉꯥꯟꯕꯅ, "ꯅꯈꯣꯏ ꯄꯨꯂꯞ ꯍꯧꯅꯔꯒ ꯊꯣꯛꯂꯛꯏꯁꯤꯕꯨ ꯀꯥꯏ ꯆꯠꯂꯨꯒꯦ ꯍꯥꯏꯅꯣ?" ꯇꯅꯨꯅ, "ꯉꯁꯤꯗꯤ ꯁꯨꯇꯤꯁꯨ ꯉꯟꯅ ꯊꯥꯔꯕꯅꯤꯅ ꯀꯣꯏꯕ ꯆꯠꯂꯨꯒꯦ ꯇꯧꯅꯤ꯫ ꯗꯥ ꯉꯥꯟꯕ ꯍꯣꯏꯁꯨ ꯆꯠꯂꯨꯁꯤ ꯌꯥꯕ꯭ꯔꯣ?" ꯉꯥꯟꯕꯅ, "ꯑꯩꯈꯣꯏꯗꯤ ꯍꯥꯏꯕꯨ ꯍꯥꯏꯔꯛꯇꯦ ꯍꯥꯏꯔꯤꯕꯅꯤꯅꯦ꯫ ꯇꯥꯟ ꯆꯞ ꯆꯥꯔꯦ, ꯆꯠꯅꯤꯡ ꯆꯠꯅꯤꯡ ꯂꯩꯔꯝꯂꯤꯕꯅꯤ꯫ ꯄꯨꯂꯞ ꯆꯠꯂꯨꯔꯁꯤ꯫ ꯆꯠꯄꯗꯤ ꯂꯥꯏꯟꯗ ꯆꯠꯄ ꯇꯥꯔꯦ꯫" ꯄ꯭ꯔꯤꯇꯤꯅ, "ꯂꯥꯏꯟ ꯆꯠꯄꯁꯨ ꯅꯨꯡꯉꯥꯏꯕ ꯃꯈꯜ ꯑꯃꯅꯤ, ꯂꯥꯏꯟꯗ ꯑꯗꯨꯝ ꯆꯠꯁꯤ꯫" ꯇꯥꯂꯛꯇꯨꯗ ꯀꯣꯏꯔꯦꯡ ꯍꯣꯏꯒꯤ ꯄꯥꯔꯇꯤꯁꯤꯡ ꯆꯪꯁꯤꯜꯂꯛꯑꯒ ꯍꯪꯉꯛꯏ, "ꯏꯆꯟꯁꯤꯡꯕꯨ ꯀꯥꯏ ꯆꯠꯀꯦ ꯇꯧꯔꯤꯅꯣ?" ꯇꯅꯨꯅ, "ꯗꯥ ꯀꯣꯏꯔꯦꯡ, ꯁꯨꯝ ꯀꯣꯏꯕ ꯆꯠꯂꯨꯁꯦꯅ ꯍꯥꯏꯅꯔꯝꯂꯤꯕꯅꯤ꯫ ꯗꯥ ꯀꯣꯏꯔꯦꯡ ꯍꯣꯏꯁꯨ ꯌꯥꯎꯔꯨꯁꯤꯗꯅ꯫" "ꯌꯥꯏ ꯍꯥꯏꯔꯤꯕꯅꯤꯅꯦ, ꯀꯥꯏ ꯖꯒꯥ ꯆꯠꯁꯦ ꯍꯥꯏꯅꯣ?" ꯀꯣꯏꯔꯦꯡ ꯍꯣꯏꯗ ꯀꯅꯥꯝꯇꯅ ꯐꯠꯇꯅ ꯈꯟꯕ ꯂꯩꯇꯦ, ꯃꯔꯝꯗꯤ ꯍꯥꯟꯅꯒꯨꯝ ꯇꯧꯈꯤꯗ꯭ꯔꯦ, ꯑꯐꯕ ꯁꯥꯔꯒ ꯂꯩꯔꯕꯅꯤꯅ꯫ ꯑꯁꯨꯝꯅ ꯒꯥꯔꯗꯦꯟ ꯑꯃꯗ ꯆꯠꯂꯁꯤ ꯍꯥꯏꯅꯕꯒꯤ ꯃꯇꯨꯡ ꯏꯟꯅ ꯂꯥꯛꯑꯝꯃꯤ ꯄꯨꯂꯞ꯫ ꯃꯐꯝꯗꯨ ꯌꯧꯔꯗꯨꯅ ꯄꯨꯂꯞ ꯆꯪꯉꯛꯑꯝꯃꯤ꯫ ꯃꯐꯝ ꯆꯥꯕ ꯑꯃ ꯌꯦꯡꯉꯒ ꯄꯨꯂꯞ ꯐꯝꯃꯤ꯫ ꯀꯣꯏꯔꯦꯡꯅ, "ꯏꯅꯥꯎꯁꯤꯡꯒꯤ ꯆꯥꯅꯤꯡꯕ ꯂꯣꯏꯅ ꯍꯥꯏꯔꯛꯎ, ꯑꯩ ꯑꯣꯔꯗꯔ ꯇꯧꯔꯨꯒꯦ, ꯑꯩꯅ ꯂꯣꯏ ꯄꯨꯊꯣꯛꯇꯣꯏꯅꯤꯀꯣ꯫" ꯃꯁꯥ ꯃꯁꯥꯒꯤ ꯆꯥꯅꯤꯡꯕꯁꯤꯡ ꯍꯥꯏꯅꯔꯗꯨꯅ ꯀꯣꯏꯔꯦꯡꯅ ꯑꯣꯔꯗꯔ ꯇꯧꯕ ꯆꯠꯈ꯭ꯔꯦ꯫ ꯉꯥꯏꯍꯥꯛꯀꯤ ꯃꯇꯨꯡ ꯃꯌꯥꯝ ꯐꯝꯂꯤꯕ ꯑꯗꯣꯝꯗ ꯀꯣꯏꯔꯦꯡꯁꯨ ꯂꯥꯛꯏ꯫ ꯀꯣꯏꯔꯦꯡꯅ, "ꯉꯥꯏꯍꯥꯛꯇꯤ ꯉꯥꯏꯔꯁꯤꯀꯣ꯫" ꯇꯅꯨꯅ, "ꯍꯣꯏ, ꯌꯥꯏꯌꯦ꯫" ꯉꯥꯏꯍꯥꯛ ꯂꯩꯕꯒ ꯅꯨꯄꯥ ꯃꯆꯥ ꯑꯃꯅ ꯑꯆꯥꯄꯣꯠꯁꯤꯡꯗꯨ ꯄꯨꯔꯒ ꯂꯥꯛꯂꯦ꯫ ꯃꯌꯥꯝ ꯄꯨꯂꯞꯀꯤ ꯑꯣꯏꯅ ꯖꯨꯏꯁ ꯍꯩꯔꯝꯕꯅꯤ꯫ ꯅꯨꯄꯥ ꯃꯆꯥ ꯑꯗꯨꯅ ꯑꯃꯃꯝ ꯄꯤꯔꯛꯑꯝꯃꯤ꯫ ꯂꯣꯏꯔꯒ ꯆꯠꯈ꯭ꯔꯦ ꯅꯨꯄꯥꯗꯨ꯫ ꯀꯣꯏꯔꯦꯡꯅ, "ꯑꯗꯨꯗꯤ ꯆꯥꯔꯁꯤ ꯃꯌꯥꯝ꯫" ꯅꯨꯔꯩꯗꯨ ꯖꯨꯏꯁꯇꯨ ꯄꯥꯏꯈꯠꯂꯒ ꯊꯛꯀꯦ ꯇꯧꯏ꯫ ꯀꯣꯏꯔꯦꯡꯗꯨ ꯅꯨꯔꯩꯗ ꯌꯦꯡꯉꯒ ꯅꯣꯛꯏ꯫ ꯈꯪꯍꯧꯗꯦ ꯅꯨꯔꯩꯒꯤ ꯈꯨꯗꯥꯡꯗꯨ ꯀꯅꯥꯒꯨꯝꯕ ꯑꯃꯅ ꯇꯥꯞ ꯐꯥꯔꯛꯏ꯫